ꯃꯍꯥꯔꯥꯅꯤ ꯍꯤꯃꯤꯀꯣ ꯅꯠꯇ꯭ꯔꯒ ꯏꯝꯄ꯭ꯔꯦꯁ ꯍꯤꯃꯤꯀꯣ꯫ ꯏꯅꯥꯎ ꯑꯃꯅ ꯖꯄꯥꯟꯒꯤ ꯂꯤꯖꯦꯟ ꯅꯤꯡꯊꯧ ꯅꯨꯄꯤ ꯍꯤꯃꯤꯀꯣꯒꯤ ꯋꯥꯔꯤ ꯂꯤꯕꯤꯌꯨ ꯍꯥꯏꯔꯛꯄ ꯀꯨꯏꯔꯛꯂꯦ꯫ ꯃꯗꯨꯗꯒꯤ ꯋꯥꯔꯤ ꯑꯁꯤ ꯁꯥꯒꯠꯆꯕꯅꯤ꯫ ꯏꯝꯄ꯭ꯔꯦꯁ ꯍꯤꯃꯤꯀꯣꯒꯤ ꯔꯤꯌꯦꯂꯤꯇꯤꯒꯤ ꯃꯇꯥꯡꯗ ꯏꯚꯟ ꯖꯄꯥꯟꯒꯤ ꯍꯤꯁꯇ꯭ꯔꯤꯗ ꯆꯌꯦꯠꯅꯕ ꯂꯩ꯫ ꯖꯄꯥꯟꯒꯤ ꯁ꯭ꯀꯣꯂꯔꯁꯤꯡꯅ ꯍꯥꯏꯔꯤꯕꯗꯤ ꯍꯤꯃꯤꯀꯣ ꯀꯧꯕꯤ ꯅꯨꯄꯤ ꯑꯁꯦ ꯖꯄꯥꯟꯗ ꯂꯩꯕ ꯑꯥꯏꯂꯦꯟꯁꯤꯡꯒꯤ ꯃꯅꯨꯡꯗ ꯑꯥꯏꯂꯦꯟ ꯑꯃꯒꯤ ꯅꯤꯡꯊꯧ ꯑꯣꯏꯔꯝꯕꯤꯅꯤ, ꯑꯗꯨꯕꯨ ꯀꯔꯝꯕ ꯑꯥꯏꯂꯦꯟꯗ ꯑꯣꯏꯔꯝꯕꯅꯣ ꯍꯥꯏꯕꯁꯦ ꯑꯦꯛꯖꯦꯛꯠꯂꯤ ꯈꯪꯗꯦ꯫ ꯍꯤꯃꯤꯀꯣꯕꯨ ꯄꯤꯃꯤꯀꯣ ꯍꯥꯏꯅꯁꯨ ꯈꯪꯅꯩ꯫ ꯃꯥꯒꯤ ꯃꯇꯥꯡꯗ ꯆꯥꯏꯅꯤꯁ ꯍꯤꯁꯇ꯭ꯔꯤꯗꯗꯤ ꯌꯥꯎꯏ꯫ ꯑꯦꯅꯤꯋꯦ, ꯃꯍꯥꯔꯥꯅꯤ ꯍꯤꯃꯤꯀꯣ ꯌꯥꯃꯥꯇꯥꯏ ꯀꯧꯕ ꯂꯝꯗꯝ ꯑꯁꯤꯗ ꯄꯥꯜꯂꯝꯈꯤꯕꯤꯅꯤ꯫ ꯖꯄꯥꯟꯒꯤ ꯍꯤꯁꯇ꯭ꯔꯤꯗ ꯌꯥꯃꯥꯇꯥꯏ ꯀꯧꯕ ꯃꯐꯝ ꯑꯁꯦ ꯆꯥꯎꯈꯠꯄ ꯋꯥꯔꯤ ꯀꯌꯥ ꯊꯣꯛꯈꯤꯕ, ꯃꯈꯣꯏꯒꯤ ꯀꯜꯆꯔ ꯑꯃꯁꯨꯡ ꯇ꯭ꯔꯦꯗꯤꯁꯟ ꯀꯌꯥꯒꯤ ꯍꯧꯔꯛꯐꯝꯅꯤ ꯍꯥꯏꯅ ꯂꯧꯅꯩ꯫ ꯑꯗꯨꯕꯨ ꯌꯥꯃꯥꯇꯥꯏ ꯍꯥꯏꯁꯦ ꯖꯄꯥꯟꯒꯤ ꯀꯔꯝꯕ ꯃꯐꯝꯗ ꯂꯩꯔꯝꯕꯅꯣ ꯍꯥꯏꯕꯁꯤꯁꯨ ꯑꯃꯨꯛ ꯆꯌꯦꯠꯅꯔꯤ꯫ ꯑꯣꯏꯅꯤꯡꯕ ꯑꯣꯏꯖꯔꯁꯅꯨ, ꯖꯄꯥꯟꯒꯤ ꯂꯤꯖꯦꯟ ꯑꯣꯏꯈ꯭ꯔꯕ ꯃꯍꯥꯔꯥꯅꯤ ꯍꯤꯃꯤꯀꯣ ꯑꯔꯥꯏ ꯑꯆꯝ ꯅꯨꯄꯤꯗꯤ ꯅꯠꯇꯦ ꯍꯥꯏꯔꯤ꯫ ꯃꯍꯥꯛ ꯂꯨꯍꯣꯡꯈꯤꯗꯦ, ꯐꯣꯔꯠ ꯑꯃꯗ ꯂꯩꯔꯒ ꯂꯩꯉꯥꯛꯂꯝꯃꯤ꯫ ꯃꯥꯕꯨ ꯁꯦꯕꯥ ꯇꯧꯕꯒꯤꯗꯃꯛ ꯅꯨꯄꯤ 1000 ꯃꯥꯒꯤ ꯅꯥꯛꯇ ꯂꯩꯔꯝꯃꯤ꯫ ꯑꯗꯨꯕꯨ ꯆꯥꯕ ꯊꯛꯄꯒꯤ ꯇꯥꯟꯖꯥ ꯌꯧꯔꯀꯥꯟꯗ ꯑꯃꯨꯛ ꯅꯨꯄꯤꯁꯤꯡꯅ ꯃꯥꯕꯨ ꯁꯦꯕꯥ ꯇꯧꯗꯦ꯫ ꯅꯨꯄꯥ ꯑꯃꯈꯛ ꯂꯩꯔꯝꯃꯤ, ꯅꯨꯄꯥ ꯑꯗꯨꯅ ꯃꯥꯕꯨ ꯄꯤꯖ ꯄꯤꯊꯛ ꯇꯧꯔꯝꯃꯤ꯫ ꯃꯍꯥꯔꯥꯅꯤ ꯍꯤꯃꯤꯀꯣ ꯂꯥꯏꯅꯤꯡ ꯂꯥꯏꯁꯣꯜꯗ ꯂꯨꯞꯇꯨꯅ ꯂꯩꯕ ꯅꯨꯄꯤꯅꯤ꯫ ꯌꯥꯝꯅ ꯀꯤꯅꯤꯡꯉꯥꯏ ꯑꯣꯏꯔꯤꯕꯗꯤ ꯃꯍꯥꯛ ꯑꯁꯦ ꯖꯥꯗꯨ ꯍꯩꯕꯤ, ꯋꯤꯆꯀ꯭ꯔꯥꯐꯠ, ꯃꯦꯖꯤꯛ ꯄ꯭ꯔꯦꯛꯇꯤꯁ ꯇꯧꯔꯝꯕꯤ ꯅꯨꯄꯤ ꯑꯃꯅꯤ ꯍꯥꯏꯔꯤ꯫ ꯃꯥꯒꯤ ꯁꯥꯊꯤꯕ ꯖꯥꯗꯨ ꯃꯟꯇ꯭ꯔꯒꯤ ꯃꯇꯦꯡꯅ ꯃꯤꯒꯤ ꯊꯃꯣꯏ ꯐꯥꯖꯤꯟꯕ ꯉꯝꯕ, ꯃꯤ ꯄꯨꯝꯅꯃꯛ ꯃꯥꯒꯤ ꯑꯣꯏꯕ ꯌꯥꯕꯒꯤ ꯁꯛꯇꯤ ꯆꯦꯟꯕꯤ ꯅꯨꯄꯤ ꯑꯃ ꯑꯣꯏꯔꯝꯕꯤꯅꯤ ꯍꯥꯏ꯫ ꯃꯥꯒꯤ ꯀꯣꯅꯨꯡꯗ ꯀꯥꯔꯁ ꯑꯃꯁꯨ ꯇꯧꯈꯤ꯫ ꯀꯥꯔꯁ ꯍꯥꯏꯕꯗꯤ ꯀꯅꯥꯒꯨꯝꯕꯅ ꯖꯥꯗꯨ ꯇꯧꯁꯤꯟꯕꯕꯨ ꯈꯪꯅꯩ꯫ ꯀꯥꯏꯊꯪꯗ ꯍꯤꯃꯤꯀꯣ ꯀꯧꯕꯤ ꯅꯤꯡꯊꯧ ꯅꯨꯄꯤ ꯑꯁꯦ ꯃꯥꯒꯤ ꯁꯦꯕꯥꯔꯣꯏ ꯃꯌꯥꯝꯒ ꯄꯨꯜꯂꯞ ꯑꯃꯨꯛꯇꯗ ꯁꯤꯗꯣꯛꯈꯤꯕꯅꯤ ꯍꯥꯏꯅꯩ꯫ ꯔꯥꯅꯤ ꯍꯤꯃꯤꯀꯣ ꯖꯄꯥꯟꯒꯤ ꯍꯤꯁꯇ꯭ꯔꯤꯗ ꯏꯍꯥꯟ ꯍꯥꯟꯕ ꯅꯨꯄꯤ ꯅꯤꯡꯊꯧ ꯑꯣꯏꯈꯤꯕꯤꯅꯤ꯫ ꯃꯇꯝ ꯑꯃꯗ ꯖꯄꯥꯟꯒꯤ ꯃꯤꯡ ꯑꯁꯦ ꯋꯥ ꯀꯧꯔꯝꯕ ꯖꯥꯠꯅꯤ꯫ ꯃꯇꯝ ꯑꯗꯨꯗ ꯅꯤꯡꯊꯧꯒ ꯄ꯭ꯔꯖꯥꯒ ꯁꯥꯟꯇꯤ ꯂꯩꯇꯕ, ꯈꯠꯅꯕ ꯍꯥꯠꯅꯕ ꯌꯥꯝꯅ ꯀꯟꯅ ꯊꯣꯛꯈꯤ ꯍꯥꯏ꯫ ꯃꯗꯨꯗꯒꯤ ꯌꯣꯌꯣꯏ ꯀꯧꯕ ꯁꯥꯒꯩꯒꯤ ꯀꯥꯡꯂꯨꯞꯀꯤ ꯃꯤꯁꯤꯡꯅ ꯍꯤꯃꯤꯀꯣꯕꯨ ꯃꯍꯥꯔꯥꯅꯤ ꯁꯦꯝꯈꯤꯕꯅꯤ ꯍꯥꯏꯔꯤ꯫ ꯌꯣꯌꯣꯏ ꯃꯤꯁꯤꯡ ꯑꯁꯦ ꯌꯥꯃꯥꯇꯥ ꯀꯧꯕ ꯂꯝꯗꯝꯒꯤꯅꯤ꯫ ꯌꯥꯃꯥꯇꯥ ꯑꯁꯦ ꯑꯥꯏꯂꯦꯟ ꯑꯃꯒꯤ ꯃꯤꯡꯅꯤ꯫ ꯀ꯭ꯋꯤꯟ ꯍꯤꯃꯤꯀꯣ ꯈ꯭ꯔꯤꯁꯇ ꯄꯣꯛꯄꯒꯤ ꯆꯍꯤ 250ꯗꯒꯤ 300 ꯃꯇꯨꯡꯒꯤ ꯃꯤꯑꯣꯏꯅꯤ ꯍꯥꯏ꯫ ꯀ꯭ꯋꯤꯟ ꯍꯤꯃꯤꯀꯣꯗ ꯕꯦꯁ ꯇꯧꯔꯒ 2013ꯗꯔ ꯀꯩꯅꯣ, Tomb Raider: The Legend of Himiko ꯀꯧꯕ ꯐꯤꯂꯝ ꯑꯃ ꯁꯥꯈꯤ꯫ ꯐꯤꯂꯝ ꯑꯗꯨꯒꯤ ꯋꯥꯔꯤꯒꯤ ꯃꯇꯨꯡ ꯏꯟꯅꯗꯤ ꯃꯍꯥꯔꯥꯅꯤ ꯍꯤꯃꯤꯀꯣ ꯑꯁꯦ ꯖꯄꯥꯟ ꯃꯦꯟꯂꯦꯟꯗꯒꯤ ꯂꯥꯞꯅ ꯁꯃꯨꯗ꯭ꯔꯒꯤ ꯃꯌꯥꯏꯗ ꯂꯩꯕ ꯖꯄꯥꯅꯤꯁ ꯑꯥꯏꯂꯦꯟ ꯀꯌꯥꯃꯔꯨꯝꯒꯤ ꯃꯅꯨꯡꯗ ꯍꯤꯃꯤꯀꯣꯅ ꯄꯥꯜꯂꯝꯕ ꯂꯩꯕꯥꯛ ꯑꯗꯣ ꯂꯩꯔꯝꯕꯅꯤ꯫ ꯉꯁꯤꯗꯤ ꯃꯐꯝ ꯈꯪꯗ꯭ꯔꯦ ꯑꯦꯛꯖꯦꯛꯂꯤ ꯀꯔꯝꯕ ꯑꯥꯏꯂꯦꯟꯅꯣ ꯍꯥꯏꯕꯗꯣ, ꯃꯔꯝꯗꯤ ꯖꯄꯥꯟꯗ ꯑꯥꯏꯂꯦꯟ ꯌꯥꯝꯃꯤ ꯂꯩꯔꯤꯕ꯫ ꯀ꯭ꯋꯤꯟ ꯍꯤꯃꯤꯀꯣ ꯅꯠꯇ꯭ꯔꯒ ꯄꯤꯃꯤꯀꯣꯒꯤ ꯃꯇꯥꯡ ꯑꯁꯦ ꯆꯥꯏꯅꯥꯒꯤ ꯑꯔꯤꯕ ꯂꯥꯏꯔꯤꯛ ꯒꯤꯁꯤ ꯅꯣ ꯋꯥꯖꯤꯗꯦꯟ ꯀꯧꯕ ꯇ꯭ꯔꯥꯚꯦꯂꯣꯒ ꯑꯃꯗ ꯃꯦꯟꯁꯟ ꯇꯧꯔꯝꯃꯤ ꯍꯥꯏꯔꯤ꯫ ꯂꯥꯏꯔꯤꯛ ꯑꯗꯨꯒꯤ ꯃꯇꯨꯡ ꯏꯟꯅ ꯍꯤꯃꯤꯀꯣꯅ ꯄꯥꯜꯂꯝꯕ ꯂꯩꯕꯥꯛ ꯑꯗꯣ ꯏꯊꯠ ꯑꯃꯅꯤ꯫ ꯖꯄꯥꯟ ꯃꯦꯟꯂꯦꯟꯗꯒꯤ 1000 ꯅꯥꯎꯇꯤꯀꯦꯜ ꯃꯥꯏꯜꯁ ꯖꯍꯥꯖꯅ ꯆꯠꯄ ꯃꯊꯧ ꯇꯥꯏ ꯑꯁꯤꯅꯤ꯫ ꯂꯥꯏꯔꯤꯛ ꯑꯗꯨꯗ ꯃꯁꯤꯃꯁꯨ ꯏꯔꯝꯂꯤ ꯃꯗꯨꯗꯤ ꯍꯤꯃꯤꯀꯣ ꯀꯧꯕ ꯅꯨꯄꯤ ꯑꯁꯤꯅ ꯖꯥꯗꯨ ꯍꯩꯕꯒꯤ ꯆꯥꯡꯗꯤ ꯃꯥꯂꯦꯝ ꯑꯁꯦ ꯇꯨꯝ ꯇꯥꯛꯍꯟꯕ ꯉꯝꯒꯅꯤꯕꯨ ꯍꯥꯏꯔꯤ꯫ ꯃꯥꯅ ꯅꯤꯡꯊꯧ ꯅꯨꯄꯤ ꯑꯣꯏꯔꯕꯒꯤ ꯇꯨꯡꯗ ꯂꯩꯕꯥꯛ ꯁꯦꯟꯅꯕꯒꯤ ꯊꯕꯛ ꯑꯁꯦ ꯃꯅꯥꯎ ꯅꯨꯄꯥ ꯑꯃꯒꯤ ꯍꯦꯜꯞꯀ ꯂꯣꯏꯅꯅ ꯆꯠꯊꯔꯝꯕ ꯖꯥꯠꯅꯤ꯫ ꯃꯍꯥꯛ ꯃꯤꯒꯤ ꯊꯃꯣꯏꯕꯨ ꯐꯥꯖꯤꯜꯂꯒ ꯃꯤꯒꯤ ꯃꯤꯆꯪ ꯑꯣꯏꯍꯟꯕ, ꯃꯥꯒꯤ ꯃꯤꯆꯪ ꯑꯣꯏꯍꯟꯕ, ꯃꯥꯒꯤ ꯃꯤ ꯁꯦꯝꯕ ꯉꯝꯂꯝꯃꯤ꯫ ꯖꯥꯗꯨꯒꯤ ꯃꯇꯦꯡꯅ ꯃꯥꯒꯤ ꯂꯩꯕꯥꯛ ꯑꯗꯨ ꯄꯥꯟꯕꯅꯤ ꯍꯥꯏꯅꯁꯨ ꯍꯥꯏꯅꯩ꯫ ꯍꯤꯃꯤꯀꯣ ꯑꯃꯗꯤ ꯃꯥꯒꯤ ꯁꯥꯔꯚꯦꯟꯠꯁ 1000 ꯑꯃꯨꯛꯇꯗ ꯁꯨꯁꯥꯏꯗ ꯇꯧꯗꯨꯅ ꯁꯤꯈꯤ꯫ ꯁꯤꯈ꯭ꯔꯕꯒꯤ ꯇꯨꯡꯗ ꯄꯨꯟꯅ ꯃꯐꯝ ꯑꯃꯗ ꯂꯣꯏꯅꯒꯤ ꯂꯣꯏꯅ ꯐꯨꯝꯈꯤ꯫ ꯃꯗꯨꯒꯤ ꯃꯇꯨꯡ ꯃꯈꯣꯏꯅ ꯐꯨꯝꯈꯤꯕ ꯃꯐꯝ ꯑꯗꯨꯗ ꯆꯤꯡꯒꯨꯝ ꯈꯪꯇꯣꯡ ꯇꯣꯡꯈꯠꯂꯛꯈꯤ꯫ ꯄꯥꯛꯄꯅ ꯈꯣꯡꯀꯥꯞ 100 ꯄꯥꯛꯏ ꯃꯐꯝꯗꯣ꯫ ꯃꯤ ꯀꯌꯥ ꯃꯗꯨꯒꯤ ꯃꯐꯝ ꯑꯗꯣ ꯌꯦꯡꯕ ꯆꯠꯅꯈꯤ, ꯂꯥꯛꯅꯈꯤ꯫ ꯃꯍꯥꯛ ꯁꯤꯈ꯭ꯔꯕ ꯇꯨꯡꯗ ꯅꯨꯄꯥ ꯑꯃ ꯅꯤꯡꯊꯧ ꯁꯦꯝꯈꯤ꯫ ꯑꯅꯧꯕ ꯅꯤꯡꯊꯧ ꯑꯁꯤꯕꯨ ꯐꯣꯂꯣ ꯇꯧꯕꯒꯤ ꯃꯍꯨꯠꯇ ꯃꯈꯣꯏ ꯃꯁꯦꯟ ꯍꯥꯠꯅ ꯁꯨꯅꯕ ꯑꯃꯨꯛ ꯍꯧꯈꯤꯔꯝꯃꯤ꯫ ꯀꯥꯏꯊꯪꯗ ꯍꯤꯃꯤꯀꯣꯒꯤ ꯔꯤꯂꯦꯇꯤꯚ ꯅꯨꯄꯤ ꯃꯆꯥ ꯑꯃ ꯅꯤꯡꯊꯧ ꯑꯣꯏꯍꯟꯕꯗꯒꯤ ꯁꯥꯟꯇꯤꯗ ꯑꯃꯨꯛ ꯂꯩꯕꯥꯛ ꯑꯗꯣ ꯄꯥꯟꯕ ꯍꯧꯈꯤ꯫ ꯃꯇꯝ ꯑꯃꯗ ꯖꯄꯥꯟꯒꯤ ꯅꯤꯡꯊꯧ ꯅꯠꯇ꯭ꯔꯒ ꯅꯤꯡꯊꯧ ꯅꯨꯄꯤ ꯑꯃ ꯁꯤꯔꯕꯗꯤ ꯃꯥꯒꯤ ꯑꯅꯛꯄ ꯁꯔꯚꯦꯟꯠꯁꯤꯡ ꯌꯥꯎꯅ ꯐꯨꯝꯕ ꯆꯠꯅꯔꯝꯃꯤ ꯍꯥꯏ꯫ ꯑꯗꯨꯕꯨ ꯍꯤꯃꯤꯀꯣꯒ ꯂꯣꯏꯅꯅ ꯑꯁꯨꯛ ꯌꯥꯝꯕ ꯃꯤ ꯑꯃꯨꯛꯇꯗ ꯐꯨꯝꯈꯤꯕ ꯍꯥꯏꯕꯁꯦ ꯍꯤꯁꯇꯣꯔꯤꯌꯥꯟꯁꯤꯡꯅ ꯊꯥꯖꯕ ꯋꯥꯏ꯫ Tomb Raider: The Legend of Himiko ꯀꯧꯕ ꯃꯨꯚꯤ ꯑꯁꯤꯒꯤ ꯑꯣꯕꯖꯦꯛꯇꯤꯞꯇꯤ ꯍꯤꯁꯇ꯭ꯔꯤꯗ ꯃꯌꯦꯛ ꯁꯦꯡꯕ ꯋꯥꯠꯄ, ꯆꯌꯦꯠꯅꯕ ꯍꯤꯃꯤꯀꯣꯒꯤ ꯍꯤꯁꯇ꯭ꯔꯤ ꯑꯗꯨꯒꯤ ꯔꯤꯌꯦꯂꯤꯇꯤ ꯀꯔꯤꯅꯣ ꯃꯌꯥꯝꯗ ꯎꯠꯄꯅꯤ꯫ ꯐꯤꯂꯝꯒꯤ ꯀ꯭ꯂꯥꯏꯃꯦꯛꯁ ꯑꯣꯏꯕ ꯃꯇꯥꯡ ꯀꯌꯥ ꯌꯥꯎꯔꯤ꯫ ꯐꯤꯂꯝ ꯑꯗꯨꯒꯤ ꯍꯤꯔꯣꯏꯟ ꯑꯗꯨꯒ ꯀꯥꯡꯂꯨꯞ ꯑꯃꯒ ꯍꯤꯃꯤꯀꯣ ꯑꯃꯗꯤ ꯃꯥꯒꯤ ꯁꯥꯔꯚꯦꯟꯠꯁ 1000 ꯐꯨꯝꯈꯤꯕ ꯄꯥꯜꯂꯝꯕ ꯑꯥꯏꯂꯦꯟꯗ ꯑꯗꯨꯗ ꯆꯠꯂꯤ꯫ ꯍꯤꯃꯤꯀꯣꯒꯤ ꯃꯣꯃꯤ ꯎꯕ ꯐꯪꯈꯤ꯫ ꯃꯣꯃꯤ ꯑꯗꯨ ꯃꯁꯛ ꯑꯣꯜꯂꯛꯈꯤ, ꯇꯝꯊꯤꯕ ꯃꯁꯛ꯫ ꯐꯤꯂꯝ ꯑꯗꯨꯅ ꯃꯌꯥꯝꯗ ꯃꯦꯁꯦꯖ ꯄꯤꯅꯕ ꯇꯥꯛꯂꯤꯕꯗꯤ ꯍꯤꯃꯤꯀꯣ ꯑꯃꯗꯤ ꯃꯥꯒꯤ ꯃꯤꯁꯤꯡ ꯀꯥꯔꯁꯅ, ꯖꯥꯗꯨꯅ ꯁꯤꯈꯤꯕ ꯅꯠꯇꯦ, ꯂꯥꯏꯅꯥ ꯃꯈꯜ ꯑꯃꯅꯅꯤ꯫ ꯂꯥꯏꯅꯥ ꯑꯗꯨ ꯁꯟꯗꯣꯔꯛꯇꯅꯕ ꯃꯌꯥꯝ ꯄꯨꯂꯞ ꯐꯨꯝꯈꯤꯕꯅꯤ꯫ ꯂꯥꯏꯅꯥ ꯑꯗꯨ ꯑꯍꯥꯟꯕꯗ ꯍꯤꯃꯤꯀꯣꯗ ꯄꯛꯄꯅꯤ꯫ ꯃꯥꯕꯨ ꯁꯣꯛꯂꯤꯕꯁꯤꯡꯁꯨ ꯅꯥꯈꯤ, ꯁꯤꯔꯕ ꯃꯇꯨꯡ ꯖꯣꯝꯕꯤ ꯑꯣꯜꯂꯤ꯫ ꯑꯃꯕꯨ ꯑꯣꯏꯔꯕꯁꯨ, ꯑꯃꯕꯨ ꯑꯣꯏꯔꯕꯁꯨ, ꯀ꯭ꯋꯤꯟ ꯍꯤꯃꯤꯀꯣ ꯖꯄꯥꯟꯒꯤ ꯆꯥꯎꯊꯣꯛꯆꯅꯤꯡꯉꯥꯏ ꯑꯣꯏꯔꯕ ꯍꯤꯁꯇ꯭ꯔꯤꯒꯤ ꯋꯥꯔꯤꯅꯤ, ꯃꯈꯣꯏꯒꯤ ꯐꯨꯡꯒꯥ ꯋꯥꯔꯤꯅꯤ꯫ ꯖꯄꯥꯟꯒꯤ ꯅꯨꯄꯤꯁꯤꯡꯒꯤ ꯊꯧꯅꯥ ꯂꯤꯡꯖꯦꯜꯒꯤ ꯐꯤꯗꯝ ꯑꯃꯒꯨꯝꯅ ꯉꯁꯤꯁꯨ ꯂꯤꯅꯔꯤꯕꯅꯤ꯫ ꯚꯤꯗꯤꯑꯣ ꯑꯁꯤ ꯃꯄꯨꯡ ꯐꯥꯔꯝꯕ ꯌꯥꯏ, ꯐꯥꯔꯝꯗꯕ ꯌꯥꯏ, ꯂꯦꯀꯤꯟ ꯑꯩꯅ ꯉꯝꯖꯕ ꯈꯔ ꯎꯠꯆꯕꯅꯤ, ꯍꯥꯏꯖꯕꯅꯤ, ꯐꯪꯖꯕ ꯈꯔꯗꯣ꯫ ꯚꯤꯗꯤꯑꯣ ꯑꯁꯤ ꯌꯦꯡꯕꯤꯕꯒꯤꯗꯃꯛ ꯊꯥꯒꯠꯆꯔꯤ꯫ ꯆꯦꯅꯦꯜ ꯑꯁꯤꯗ ꯑꯅꯧꯕ ꯑꯣꯏꯔꯕꯗꯤ ꯁꯕꯁꯀ꯭ꯔꯥꯏꯕ ꯇꯧꯁꯤꯟꯕꯤꯌꯨ꯫